Good morning ma'am. Hꯧꯖꯤꯛ ꯑꯌꯨꯛꯀꯤ ꯄꯨꯡ 5 ꯇꯥꯔꯦ. ꯑꯗꯣ ꯍꯥꯏꯗꯤ ꯀꯅꯥꯝ ꯍꯧꯒꯠꯇ꯭ꯔꯤ. ꯑꯩꯈꯣꯏ ꯃꯃꯥꯒ ꯑꯩꯒ ꯑꯩꯈꯣꯏ ꯏꯄ꯭ꯋꯥꯅꯨꯄꯥꯒ ꯏꯅꯥꯎꯅꯨꯄꯥꯒ ꯍꯧꯒꯠꯂꯦꯕꯀꯣ. ꯑꯗꯣ ꯑꯩꯈꯣꯏ ꯍꯧꯖꯤꯛ ꯃꯣꯔꯅꯤꯡ ꯋꯥꯛ ꯆꯠꯀꯦ ꯇꯧꯕꯅꯤ. ꯑꯗꯣ ꯃꯃꯥ ꯍꯣꯏꯅ ꯃꯣꯏ ꯊꯕꯛ ꯁꯨꯕ ꯆꯠꯇꯣꯏꯅꯦꯕꯀꯣ. ꯊꯕꯛ ꯁꯨꯗꯣꯏꯅꯦꯕ. ꯑꯗꯨꯗꯒꯤ ꯑꯩꯅ ꯑꯗꯨꯝ ꯍꯥꯏꯗꯤ ꯑꯩꯒꯤ ꯑꯌꯨꯛꯀꯤ ꯑꯦꯛꯁꯔꯁꯥꯏꯖ ꯑꯗꯩ ꯆꯦꯟꯕ ꯈꯔ ꯇꯧꯒꯦ ꯍꯥꯏꯅ ꯑꯗꯨꯝ ꯊꯣꯛꯂꯛꯄꯅꯦꯕ. ꯑꯩꯈꯣꯏꯗꯤ ꯉꯟꯅ ꯑꯗꯨꯝ ꯍꯧꯒꯠꯂꯦꯕꯀꯣ. ꯑꯗꯣ ꯁꯤꯗ ꯂꯩꯔꯦ. ꯑꯩꯈꯣꯏ ꯄꯥ ꯍꯣꯏ ꯍꯧꯒꯠꯅꯗ꯭ꯔꯤ. ꯑꯗꯣ ꯍꯧꯖꯤꯛ ꯑꯌꯨꯛꯀꯤ ꯃꯪꯒ꯭ꯔꯥ ꯐꯨꯠꯀꯦ ꯇꯧꯔꯤꯅꯦ ꯕ꯭ꯔꯦꯛꯐꯥꯁꯀꯤ. ꯑꯩꯈꯣꯏ ꯄꯄꯥꯒꯤ ꯆꯥ ꯄꯤꯕꯩꯅꯦꯕꯀꯣ. ꯍꯥꯏꯗꯤ ꯑꯩꯈꯣꯏ ꯁꯤꯁꯤꯅ ꯑꯗꯨꯝ ꯆꯥꯔꯅꯤ. ꯑꯩꯈꯣꯏ ꯃꯥꯒꯤꯗꯤ ꯑꯇꯣꯞꯄ ꯇꯧꯅꯤ, ꯇꯟ ꯑꯣꯏꯅ ꯇꯧꯅꯤꯕ. ꯇꯟꯗꯣ ꯇꯧꯍꯧꯗ꯭ꯔꯦ. ꯑꯩꯅ ꯁꯤ ꯑꯗꯨꯝ ꯍꯥꯏꯗꯤ ꯁꯤ ꯑꯣꯏꯅ ꯎꯠꯂꯛꯑꯦꯕꯀꯣ ꯃꯌꯥꯝꯗ. ꯑꯗꯣ ꯑꯌꯨꯛꯀꯤ ꯁꯤꯅꯤ ꯑꯩꯈꯣꯏ ꯆꯥ ꯊꯛꯀꯗꯕ. ꯆꯥꯝꯗ꯭ꯔꯤ ꯑꯩꯅ ꯁꯣꯏꯕꯩꯅꯤ. ꯑꯩꯅ ꯆꯥꯝꯒꯦ ꯍꯥꯏꯅ ꯏꯁꯤꯡ ꯍꯥꯞꯆꯤꯟꯕꯒꯤ. ꯑꯩꯅ ꯆꯥꯝꯃꯒ ꯁꯤꯅ ꯑꯩꯈꯣꯏ ꯏꯁꯤꯡ ꯂꯥꯛꯄꯗꯣ ꯏꯁꯤꯡꯃꯨꯛ ꯌꯥꯔꯤꯅꯦꯕ ꯉꯁꯤꯒꯤ ꯑꯩꯅ ꯇꯧꯕ ꯊꯕꯛꯁꯤꯡꯗꯣ. ꯁꯤꯅ ꯃꯪꯒ꯭ꯔꯥꯗꯣ ꯐꯨꯠꯄ ꯂꯣꯏꯔꯦ. ꯑꯩꯈꯣই ꯄꯄꯥꯒꯤ ꯄꯤꯒꯦ ꯇꯧꯕꯅꯦꯕꯀꯣ. ꯐꯨꯠꯄ ꯂꯣꯏꯅ ꯃꯌꯥꯝꯗ ꯌꯦꯡꯍꯜꯂꯤꯅꯦ ꯁꯨꯝ. ꯄꯥꯜꯂꯤ ꯌꯦꯡꯉꯨ. ꯍꯣꯜꯂꯒꯦ ꯌꯦꯡꯉꯨ. ꯄꯥꯝꯕꯤꯁꯦ ꯀꯌꯥꯝ ꯐꯖꯅ ꯄꯥꯜꯂꯤꯅꯣ ꯌꯦꯡꯉꯨ. ꯁ꯭ꯋꯥꯏꯗꯒꯤ ꯄꯥꯜꯂꯤꯅꯤ. ꯍꯦꯛꯑꯒ ꯑꯗꯨꯝ ꯁꯨꯃꯥꯏꯅ ꯂꯥꯛꯏꯅꯤ. ꯁꯤꯅ ꯆꯤꯆꯦꯒꯤ ꯑꯩꯈꯣꯏ ꯆꯤꯆꯦ ꯑꯃꯈꯛ ꯂꯩꯌꯦꯕꯀꯣ. ꯆꯤꯆꯦꯗꯨꯒꯤ ꯑꯩꯅ ꯃꯪꯒ꯭ꯔꯥꯗꯣ ꯐꯨꯠꯂꯦ ꯍꯥꯏꯅ ꯃꯉꯣꯟꯗ ꯄꯤꯕ ꯂꯥꯛꯏꯅꯤ. ꯑꯗꯣ ꯄꯄꯥꯗꯁꯨ ꯈꯔ ꯄꯤꯒꯦ ꯍꯥꯏꯅꯀꯣ. ꯄꯄꯥ ꯍꯥꯏꯁꯦ ꯄꯟꯊꯧꯅꯦꯕ. ꯑꯩꯅ ꯄꯄꯥ ꯑꯗꯨꯝ ꯀꯧꯋꯦꯕꯀꯣ. ꯃꯉꯣꯟꯗꯁꯨ ꯑꯃ ꯄꯤꯕꯤꯔꯦ. ꯑꯗꯨꯒꯒꯤ ꯑꯉꯥꯡꯁꯤꯡ ꯆꯥꯒꯦ ꯇꯧꯕꯗꯨꯒ ꯑꯩꯅ ꯆꯤꯆꯦ ꯍꯣꯏꯒꯤꯅꯤ ꯍꯥꯏꯅ ꯌꯨꯝꯗꯩ ꯆꯥꯎ ꯍꯥꯏꯅ ꯑꯩꯅ ꯑꯗꯨꯝ ꯍꯥꯏꯔꯦꯕꯀꯣ. ꯑꯗꯨ ꯊꯝꯃꯦ. ꯑꯗꯨꯗꯒꯤ ꯆꯤꯆꯦꯒꯤ ꯄꯤꯕ ꯂꯥꯛꯏꯅꯦꯕ. ꯆꯤꯆꯦꯗꯣ ꯍꯥꯏꯗꯤ ꯏꯃꯨꯡꯗ ꯂꯩꯈ꯭ꯔꯦꯕꯀꯣ. ꯑꯗꯨꯗꯣ ꯑꯩꯅ ꯅꯝꯃꯗ ꯑꯃꯨꯛ ꯍꯪꯒꯦ ꯇꯧꯕ. ꯍꯪꯕ ꯅꯝꯃꯅ ꯆꯥꯔꯣꯏ ꯍꯥꯏꯕꯗꯨꯒ. ꯑꯗꯣ ꯏꯃꯨꯡꯗ ꯁꯨꯝ ꯄꯨꯔꯒ ꯆꯪꯉꯦ ꯑꯩꯁꯦ. ꯑꯗꯣ ꯏꯃꯨꯡꯗ ꯄꯨꯔ ꯆꯪꯉ ꯆꯤꯆꯦꯗꯣ ꯊꯤꯔꯤꯅꯤ ꯑꯩꯁꯦ ꯃꯪꯒ꯭ꯔꯥ ꯄꯤꯕꯒꯤ. ꯑꯗꯣ ꯆꯤꯆꯦꯗꯣ ꯃꯅꯤꯡꯗ ꯂꯩꯔꯝꯃꯤ. ꯑꯗꯣ ꯑꯩꯅ ꯆꯤꯆꯦꯗꯣ ꯈꯤꯇꯪ ꯚꯤꯗꯤꯑꯣ ꯀꯥꯞꯍꯧꯔꯤ. ꯃꯥꯛꯇꯤ ꯈꯪꯄꯣꯠꯇꯦ. ꯑꯗꯨꯗ ꯁꯤꯒ ꯂꯩꯔꯦ ꯉꯁꯤꯒꯤꯁꯦ. ꯑꯗꯣ ꯆꯤꯆꯦꯗ ꯄꯤꯕꯗꯨꯁꯨ ꯑꯗꯨꯝ ꯑꯩꯅ ꯆꯤꯆꯦꯗ ꯄꯤꯔꯦ. ꯉꯁꯤꯁꯨ ꯑꯩꯈꯣꯏ ꯚꯤꯗꯤꯑꯣ ꯅꯧꯕ ꯑꯗꯨꯝ ꯂꯥꯛꯑꯦ. ꯑꯗꯣ ꯉꯁꯤꯒꯤ ꯚꯤꯗꯤꯑꯣꯁꯤꯅ ꯊꯔꯣꯏ ꯊꯣꯡꯕꯅꯦꯕ. ꯊꯔꯣꯏ ꯊꯣꯡꯕ ꯑꯗꯨꯗꯒꯤ ꯉꯥ ꯃꯆꯥ ꯊꯣꯡꯕꯒ ꯆꯝꯊꯣꯡꯒ ꯕꯣꯔꯥꯒ ꯁꯤꯒ ꯂꯩꯔꯦ ꯉꯁꯤꯒꯤ ꯃꯊꯦꯜꯁꯦ ꯃꯌꯥꯝ. ꯑꯗꯣ ꯑꯩ ꯑꯗꯨꯝ ꯆꯥꯕ ꯍꯧꯔꯒꯦ. ꯌꯥꯝ ꯍꯥꯏꯔꯔꯣꯏꯒꯦꯕ. ꯑꯩꯅ ꯆꯥꯕ ꯍꯧꯔꯒꯦꯕꯀꯣ. ꯆꯝꯊꯣꯡ ꯏꯟꯁꯥꯡꯗꯤ ꯈꯤꯇꯪ ꯊꯛꯀꯦꯀꯣ. ꯃꯍꯤ ꯂꯣꯏ ꯆꯦꯟꯊꯔꯦ ꯊꯔꯣꯏ ꯊꯣꯡꯕꯒꯤ. ꯊꯔꯣꯏ ꯊꯣꯡꯕꯁꯦ ꯃꯍꯤꯁꯦ ꯈꯤꯇꯪ ꯑꯩꯅ ꯑꯗꯨꯝ ꯍꯩꯖꯟꯕꯗꯣ ꯃꯍꯤ ꯂꯣꯏ ꯆꯦꯟꯊꯣꯛꯈ꯭ꯔꯦꯕ. ꯉꯥ ꯃꯆꯥ ꯊꯣꯡꯕ ꯆꯥꯔꯦ. ꯊꯔꯣꯏꯗ ꯇꯧꯊꯣꯛꯀꯦ ꯀꯣ. 하이바 여기 덜어야겠다.
ꯍꯥ ꯇꯥꯔꯛꯇꯦ. 그리고 자세요나
ꯆꯥꯅꯤꯡꯗꯦ. ꯑꯗꯣ ꯃꯌꯥꯝ ꯑꯩ ꯆꯥꯕꯁꯦ ꯂꯣꯏꯔꯦ. ꯉꯁꯤꯒꯤ ꯍꯤꯟꯖꯥꯡꯁꯦ ꯀꯔꯝꯕꯅ ꯍꯥꯎꯋꯦ ꯍꯥꯏꯔꯒꯗꯤꯀꯣ, ꯉꯥ ꯃꯆꯥ ꯊꯣꯡꯕꯗꯅ ꯍꯥꯎꯕ ꯍꯦꯜꯂꯦꯕ ꯑꯃꯨꯛꯀ ꯉꯥ ꯊꯣꯡꯕꯗꯅ. ꯑꯗꯣ ꯊꯔꯣꯏ ꯊꯣꯡꯕꯁꯦ ꯑꯩꯅ ꯌꯥꯝꯅ ꯍꯥꯏꯗꯤ ꯊꯔꯣꯏꯗꯪ ꯆꯥꯕꯒꯤꯗꯅꯦꯕ, ꯃꯍꯤꯁꯤꯗꯤ ꯑꯩꯗꯣ ꯌꯥꯝ ꯆꯥꯅꯤꯡꯗꯦꯕ ꯊꯔꯣꯏ ꯊꯣꯡꯉꯒꯅꯦ. ꯊꯔꯣꯏ ꯆꯨꯞꯄꯒꯤ ꯊꯔꯣꯏ ꯆꯥꯕꯒꯤꯇꯅꯦꯕ. ꯑꯗꯨꯗꯒꯤ ꯈ꯭ꯋꯥꯏꯗꯩ ꯍꯥꯎꯕ ꯍꯤꯟꯖꯥꯡꯁꯤꯅ ꯍꯥꯏꯔꯒꯗꯤꯅꯦ ꯉꯥ ꯃꯆꯥ ꯊꯣꯡꯕꯗꯣ ꯑꯣꯏꯅ ꯍꯥꯎꯔꯦ ꯉꯁꯤꯒꯤ ꯑꯣꯏꯅꯗꯤꯀꯣ. ꯑꯗꯣ ꯃꯌꯥꯝ ꯑꯩ ꯁꯤ ꯍꯥꯏꯔꯒ ꯂꯣꯏꯁꯤꯜꯂꯒꯦ. ꯃꯊꯪ ꯚꯤꯗꯤꯑꯣꯗ ꯑꯃꯨꯛ ꯊꯦꯡꯅꯔꯁꯤ ꯃꯌꯥꯝ. ꯕꯥꯏ ꯕꯥꯏ.